ꯀꯩ ꯀꯩ ꯄꯣꯔꯛꯏꯅꯣ, ꯏꯃꯥ? ꯅꯄꯥ ꯄꯣꯔꯛꯑꯦ꯫ ꯍꯥ? ꯅꯄꯥ ꯄꯣꯔꯛꯑꯦ꯫ ꯅꯄꯥꯗꯤ ꯁꯤ ꯉꯥꯛꯇꯔꯣ? ꯀꯔꯤ, ꯃꯔꯣꯏ ꯏꯄꯥ ꯀꯧꯕ꯭ꯔꯣ? ꯍꯦꯜꯂꯣ ꯒꯥꯏꯁ, ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯒꯣꯕꯤꯟ ꯑꯦꯝ ꯁꯄꯣꯔꯠꯅꯤ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ ꯑꯃꯁꯨꯡ ꯏꯀꯣꯡ ꯅꯣꯟꯅ ꯈꯣꯏꯔꯝꯖꯔꯤ꯫ ꯏꯆꯤꯟ ꯏꯅꯥꯎ ꯑꯍꯜ ꯂꯃꯟ ꯃꯌꯥꯝ ꯄꯨꯝꯅꯃꯛꯄꯨ꯫ ꯑꯗꯨ ꯏꯆꯤꯟ ꯏꯅꯥꯎ ꯑꯍꯜ ꯂꯃꯟ ꯃꯌꯥꯝ ꯄꯨꯝꯅꯃꯛ, ꯑꯩꯁꯦ ꯆꯩꯔꯥꯎ ꯃꯃꯥꯡꯗꯒꯤ ꯄꯣꯠ ꯆꯩꯁꯦ ꯏꯌꯣꯟ ꯌꯣꯟꯕ ꯈꯣꯠꯄꯁꯦ ꯆꯠꯇ꯭ꯔꯦꯕ, ꯍꯥꯏꯗꯤ ꯄꯣꯠ ꯆꯩꯁꯦ ꯆꯩꯔꯥꯎ ꯃꯃꯥꯡ ꯈꯔ ꯌꯣꯜꯂꯝꯃꯒ ꯑꯃꯨꯛ ꯆꯩꯔꯥꯎꯕꯒꯤ ꯀꯩꯀꯩ ꯑꯃ ꯑꯃ ꯁꯨꯝ ꯂꯦꯞꯄꯗꯨꯗꯀꯣ꯫ ꯑꯗꯣ ꯏꯆꯤꯟ ꯏꯅꯥꯎ ꯃꯌꯥꯝ ꯄꯨꯝꯅꯃꯛ, ꯉꯁꯤꯁꯦ ꯑꯃꯨꯛ ꯌꯣꯟꯕ ꯂꯥꯛꯑꯦ꯫ ꯑꯗꯣ ꯑꯩ ꯉꯁꯤꯒꯤ ꯀꯩꯀꯩ ꯑꯥꯏꯇꯦꯝ ꯀꯩ ꯌꯥꯎꯏ ꯍꯥꯏꯕꯗꯤ ꯏꯆꯤꯟ ꯏꯅꯥꯎ ꯃꯌꯥꯝ ꯄꯨꯝꯅꯃꯛ ꯄꯨꯟꯅ ꯑꯃꯨꯛ ꯎꯍꯟꯖꯔꯛꯀꯦ꯫ ꯏꯆꯤꯟ ꯏꯅꯥꯎ ꯃꯌꯥꯝ ꯄꯨꯝꯅꯃꯛꯁꯨ ꯅꯍꯥꯟ ꯈꯨꯖꯨꯃꯥꯟꯒꯤ ꯀꯩ ꯂꯥꯛꯇ꯭ꯔꯦ꯫ ꯑꯩꯈꯣꯏ ꯋꯥꯒꯥꯏꯒꯤꯗꯤ ꯃꯤ ꯑꯩꯒ ꯑꯩꯈꯣꯏ ꯑꯅꯤꯗ ꯉꯥꯏꯔꯦ꯫ ꯑꯩ ꯁꯤ ꯄꯣꯠ ꯆꯩ ꯁꯤꯗ ꯂꯩꯔꯦ꯫ ꯑꯌꯥꯝꯕꯁꯨ ꯑꯩꯈꯣꯏ ꯇꯥꯇꯣꯝꯕꯅ ꯉꯜꯂꯦ꯫ ꯑꯗꯨꯒ ꯁꯣꯝ ꯅꯥꯀꯟꯗ ꯑꯩꯈꯣꯏꯒꯤ ꯆꯤꯡꯒꯤ ꯏꯆꯤꯟ ꯏꯅꯥꯎ ꯏꯆꯟ ꯏꯆꯦꯁꯤꯡ ꯃꯌꯥꯝ ꯑꯃ ꯁꯣꯝ ꯅꯥꯀꯟꯗ ꯂꯩꯔꯦ꯫ ꯃꯣꯏꯁꯨ ꯈꯔ ꯂꯥꯛꯑꯦ, ꯃꯣꯏꯁꯨ ꯉꯜꯂꯦ꯫ ꯑꯗꯣ ꯏꯆꯤꯟ ꯏꯅꯥꯎ ꯃꯌꯥꯝ ꯄꯨꯝꯅꯃꯛ ꯑꯩꯒꯤ ꯆꯦꯅꯦꯜꯁꯤꯕꯨ ꯅꯨꯡꯁꯤꯕꯤꯗꯨꯅ ꯁꯕꯁꯀ꯭ꯔꯥꯏꯕ ꯑꯦꯟ ꯂꯥꯏꯛ, ꯁꯤꯌꯔ, ꯀꯃꯦꯟ ꯇꯧꯕꯤꯔꯝꯃꯨ ꯏꯆꯤꯟ ꯏꯅꯥꯎ ꯃꯌꯥꯝ ꯄꯨꯝꯅꯃꯛ꯫ ꯑꯗꯣ ꯑꯩꯒꯤ ꯉꯁꯤ ꯄꯨꯔꯛꯏꯕ ꯑꯥꯏꯇꯦꯝꯗꯣ ꯀꯩ ꯀꯩꯅꯣ ꯍꯥꯏꯕꯗꯣ ꯏꯆꯤꯟ ꯏꯅꯥꯎ ꯃꯌꯥꯝ ꯄꯨꯝꯅꯃꯛ ꯁꯨꯝ ꯇꯞ ꯇꯞꯅ ꯍꯣꯔꯦꯟ ꯎꯠꯆꯔꯛꯀꯦ꯫ ꯏꯆꯤꯟ ꯏꯅꯥꯎ ꯃꯌꯥꯝ ꯄꯨꯝꯅꯃꯛ, ꯑꯩ ꯉꯁꯤ ꯄꯨꯖꯔꯛꯏꯕ ꯄꯣꯠ ꯆꯩꯁꯤꯡꯁꯤ ꯏꯆꯤꯟ ꯏꯅꯥꯎ ꯃꯌꯥꯝ ꯄꯨꯝꯅꯃꯛ ꯁꯨꯝ ꯃꯔꯣꯜ ꯑꯃ ꯍꯥꯟꯅ ꯁꯨꯝ ꯌꯦꯡꯃꯤꯟꯅꯁꯦꯕ ꯏꯆꯤꯟ ꯏꯅꯥꯎ ꯃꯌꯥꯝ ꯄꯨꯝꯅꯃꯛ꯫ ꯁꯤꯗꯅ ꯕ꯭ꯔꯣꯀꯣꯂꯤ ꯂꯩꯖꯔꯦ ꯏꯆꯤꯟ ꯏꯅꯥꯎ ꯃꯌꯥꯝ ꯄꯨꯝꯅꯃꯛ꯫ ꯁꯤꯅ ꯕ꯭ꯔꯣꯀꯣꯂꯤ, ꯁꯤꯅ ꯀꯣꯕꯤ ꯐꯨꯜ ꯂꯩꯖꯔꯦ, ꯁꯤꯅ ꯀꯣꯕꯤ ꯃꯅꯥ ꯂꯩꯖꯔꯦ ꯏꯆꯤꯟ ꯏꯅꯥꯎ ꯃꯌꯥꯝ ꯄꯨꯝꯅꯃꯛ꯫ ꯑꯗꯨꯒ ꯁꯤꯁꯨ ꯑꯂꯨꯅꯦꯕꯀꯣ꯫ ꯁꯤꯗꯅ ꯑꯂꯨ ꯆꯥꯝꯗꯕ ꯑꯃ ꯂꯩꯔꯦ꯫ ꯁꯤꯗ ꯍꯋꯥꯏ ꯃꯨꯕꯤ ꯂꯩꯖꯔꯦ꯫ ꯁꯤꯗ ꯁꯥ ꯃꯔꯣꯏ ꯂꯩꯖꯔꯦ꯫ ꯁꯤꯗꯅ ꯑꯩꯈꯣꯏ ꯊꯕꯤ ꯂꯩꯖꯔꯦ꯫ ꯔꯥꯖꯃꯥ ꯂꯩꯖꯔꯦ꯫ ꯔꯥꯖꯃꯥ ꯂꯩꯔꯦ, ꯀꯣꯕꯤ ꯂꯩꯔꯦ꯫ ꯁꯨꯃꯥꯏꯅ ꯇꯧꯅ ꯀꯣꯕꯤꯁꯨ ꯅꯍꯥꯟ ꯈꯔ ꯃꯆꯤꯠ ꯈꯔ ꯂꯩꯌꯦꯕ꯫ ꯑꯗꯨ ꯏꯆꯤꯟ ꯏꯅꯥꯎ ꯃꯌꯥꯝ ꯄꯨꯝꯅꯃꯛ, ꯑꯩ ꯄꯣꯠ ꯆꯩꯁꯤꯡꯁꯤ ꯀꯣꯕꯤ ꯑꯃꯗ ꯃꯌꯥꯝꯅ 5 5 ꯊꯥꯕ ꯃꯇꯝꯗ ꯏꯆꯤꯟ ꯏꯅꯥꯎ ꯃꯌꯥꯝ ꯄꯨꯝꯅꯃꯛ ꯑꯩ ꯂꯨꯄꯥ 4 4 ꯊꯥꯖꯒꯅꯤ꯫ ꯑꯗꯣ ꯑꯂꯨ ꯂꯨꯄꯥ 50 ꯊꯥꯕ ꯃꯇꯝꯗ ꯂꯨꯄꯥ 45 ꯊꯥꯖꯒꯅꯤ, ꯂꯨꯄꯥ 5 5 ꯗꯥꯎꯟ ꯇꯥꯔꯒ꯫ ꯍꯋꯥꯏ ꯃꯨꯕꯤꯗꯨ ꯂꯨꯄꯥ 60 ꯄꯤꯕ ꯃꯇꯝꯗ 55 ꯊꯥꯖꯒꯅꯤ꯫ ꯑꯗꯨꯒ ꯁꯥ ꯃꯔꯣꯏꯁꯨ ꯂꯨꯄꯥ 23 ꯄꯤꯖꯔꯅꯤ, ꯊꯕꯤꯁꯨ 50 ꯊꯥꯕ ꯃꯇꯝꯗ 45 ꯊꯥꯖꯔꯅꯤ꯫ ꯈꯔ ꯑꯩ ꯁꯕꯁꯀ꯭ꯔꯥꯏꯕꯔꯁꯤꯡ ꯑꯃꯁꯨꯡ ꯑꯩꯒꯤ ꯚꯤꯗꯤꯑꯣꯁꯤꯕꯨ ꯌꯦꯡꯕꯤꯔ ꯂꯥꯛꯏꯕ ꯏꯆꯤꯟ ꯏꯅꯥꯎ ꯃꯌꯥꯝ ꯄꯨꯝꯅꯃꯛꯇ ꯑꯩꯅ ꯑꯣꯐꯔ ꯇꯣꯉꯥꯟꯕ ꯂꯨꯄꯥ 5 5 ꯇꯥꯖꯔꯒ ꯑꯩꯅ ꯄꯤꯖꯒꯅꯤ ꯏꯆꯤꯟ ꯏꯅꯥꯎ ꯃꯌꯥꯝ ꯄꯨꯝꯅꯃꯛ꯫ ꯑꯗꯣ ꯍꯣꯔꯦꯟ ꯌꯣꯟꯕ ꯇꯥꯏꯃꯤꯡꯗ ꯑꯃꯨꯛ ꯏꯆꯤꯟ ꯏꯅꯥꯎ ꯃꯌꯥꯝ ꯄꯨꯝꯅꯃꯛ ꯄꯨꯟꯅ ꯑꯃꯨꯛ ꯌꯦꯡꯃꯤꯟꯅꯁꯦ꯫ ꯑꯂꯨ ꯀꯦꯖꯤꯗ ꯂꯨꯄꯥ 50, ꯂꯨꯄꯥ 45ꯐꯥꯎ ꯂꯩꯖꯔꯦ꯫ ꯍꯥ? ꯊꯕꯤ ꯄꯣꯛ ꯄꯣꯛ ꯂꯥꯎꯕꯤ ꯂꯨꯄꯥ 50 ꯂꯩꯖꯔꯦ꯫ ꯀꯥꯂꯦꯟ ꯊꯕꯤ꯫ ꯂꯥꯛꯄꯤꯔꯣ, ꯂꯥꯛꯄꯤꯔꯣ, ꯏꯆꯤꯟ ꯏꯅꯥꯎ ꯃꯌꯥꯝ ꯄꯨꯝꯅꯃꯛ ꯂꯩꯕ ꯂꯥꯛꯄꯤꯔꯣ꯫ ꯍꯥꯎ꯫ ꯀꯩꯔꯥ? ꯀꯩꯅꯣ ꯁꯤ? ꯁꯤ ꯑꯩꯒꯤ ꯅꯠꯇꯦ꯫ ꯀꯩꯅꯣꯒꯤ, ꯏꯅꯦ ꯕꯤꯇꯤꯒꯤ꯫ ꯂꯩꯖꯔꯦ, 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 ꯂꯩꯖꯔꯦ꯫ ꯁꯥ ꯃꯔꯣꯏ꯫ ꯇꯔꯨꯛ ꯑꯃ ꯑꯣꯏꯍꯜꯂꯝꯃꯨ꯫ ꯀꯔꯤ, ꯇꯔꯨꯛ ꯍꯥꯜꯂꯣ ꯁꯤꯗ? ꯑꯃꯗꯤ, ꯑꯃꯅ ꯕꯣꯔꯥꯗ ꯍꯥꯟꯗꯣꯏꯔꯣ? ꯍꯥ? ꯀꯩꯅꯣ, ꯁꯥꯅꯧ, ꯕꯣꯔꯥꯗ ꯍꯥꯜꯂꯣ ꯍꯥꯏꯔꯣ ꯑꯃꯅ? ꯂꯥꯞꯄ ꯑꯗꯒꯤ ꯀꯩꯅꯣꯗ ꯁꯦ, ꯕ꯭ꯔꯣꯀꯣꯂꯤ ꯃꯅꯨꯡꯒꯤꯗꯣ ꯇꯔꯨꯛ ꯍꯥꯟꯕꯤꯔꯣ ꯁꯤꯗ, ꯀꯦꯖꯤ 6꯫ ꯂꯥꯛꯄ? ꯁꯤ ꯀꯦꯖꯤ 6 ꯍꯥꯟꯕꯤꯔꯣ ꯁꯤꯗꯤ꯫ ꯁꯤ ꯂꯩ, ꯁꯤ ꯂꯩ꯫ 10 10 ꯇꯥꯃꯣ꯫ ꯃꯐꯝ ꯃꯐꯝ ꯁꯥꯔꯣ꯫ ꯍꯥ? 7ꯇꯤ ꯌꯥꯗꯦ꯫ ꯌꯨꯝꯗꯤ 7ꯇꯤ ꯂꯧꯋꯦ, ꯁꯦꯡꯅ ꯂꯨꯄꯥ 2 ꯈꯛꯇꯅꯦ ꯑꯩꯈꯣꯏꯅ ꯇꯣꯡꯉ ꯇꯥꯃꯣ꯫ ꯀꯣꯕꯤ ꯂꯨꯄꯥ 7ꯇ ꯌꯧꯔꯕꯣ ꯍꯥꯏꯁꯦ? ꯅꯠꯇꯦ, ꯃꯅꯥ꯫ ꯌꯥꯗꯦ ꯇꯥꯃꯣ, 7ꯇꯤ꯫ ꯑꯩꯈꯣꯏ ꯂꯨꯄꯥ ꯌꯨꯝꯗꯩ 7 ꯂꯧꯋꯦꯕ꯫ ꯑꯗꯨ ꯌꯧꯗꯕꯅꯤ ꯇꯥꯃꯣ꯫ ꯂꯨꯄꯥ ꯇꯉꯥꯏ ꯐꯗꯅ ꯂꯨꯄꯥ 8 8ꯃꯨꯛ ꯇꯥꯃꯣꯒꯤ ꯑꯩꯅ ꯑꯣꯐꯔ ꯂꯨꯄꯥ ꯂꯨꯄꯥ ꯇꯧꯔꯒ ꯂꯨꯄꯥ 1ꯗꯤ ꯑꯩꯒꯤ ꯄꯤꯕꯤꯔꯝꯃꯣ, ꯑꯗꯨꯒ ꯇꯥꯃꯣ ꯂꯨꯄꯥ 8 8ꯃꯨꯛ ꯑꯣꯏ ꯌꯥꯏ ꯇꯥꯃꯣ꯫ ꯍꯣꯏ, ꯃꯉꯥ ꯇꯔꯨꯛꯇ꯫ ꯁꯃꯥꯟꯗ ꯂꯥꯛꯄꯕꯨ ꯍꯥꯏꯐꯦꯠ ꯉꯥꯏꯈꯣ, ꯅꯪ ꯒꯥꯔꯤꯗꯣ ꯀꯩꯅꯣ ꯇꯧꯔꯒ ꯏꯃꯥ ꯅꯪꯁꯨ ꯕꯕꯥ ꯊꯣꯛꯅꯤꯡꯅ꯫ ꯕꯕꯥ ꯊꯣꯛꯀꯦ ꯍꯥꯏꯔ ꯅꯪ ꯐꯥꯁ ꯑꯣꯏꯅ ꯇꯥꯒꯦ ꯍꯥꯏꯔꯕ? ꯑꯩ ꯇꯨꯝꯅꯤꯡꯕ ꯉꯥꯎꯔꯦ, ꯍꯥ? ꯃꯁꯤꯡ 25꯫ ꯆꯨꯝꯃꯦ, ꯆꯨꯝꯃꯦ, ꯃꯁꯤꯡꯗꯤ ꯆꯨꯝꯃꯕꯅꯤ꯫ ꯐꯣꯟ ꯑꯩ ꯚꯤꯗꯤꯑꯣ ꯀꯟꯅ ꯇꯧꯔꯤꯕ ꯑꯗꯨꯒꯤ꯫ ꯚꯤꯗꯤꯑꯣ ꯀꯟꯅ ꯅꯝꯃꯤꯕ ꯑꯗꯨꯒꯤ꯫ ꯀꯌꯥ ꯇꯥꯒꯦ? ꯂꯨꯄꯥ ꯑꯗꯨꯗꯤ ꯀꯌꯥ ꯇꯥꯔꯦ? 8, 6, ꯂꯨꯄꯥ 5 40, ꯂꯨꯄꯥ 200꯫ ꯍꯥ? ꯀꯦꯖꯤ 12꯫ ꯀꯣꯕꯤꯁꯤꯗꯤ ꯍꯧꯖꯤꯛꯁꯤ ꯂꯣꯏ ꯐꯖꯕ ꯋꯥꯠꯂꯅꯤ꯫ ꯐꯖꯕ ꯋꯥꯠꯂꯅꯤ꯫ ꯍꯧꯖꯤꯛꯁꯦ ꯃꯌꯥꯝꯁꯦ ꯀꯩꯅꯣ ꯇꯧꯅ ꯍꯤꯗꯥꯛ ꯄꯥꯛꯅ ꯀꯥꯞꯅꯗ꯭ꯔꯦꯕ ꯑꯗꯨꯒꯤ꯫ ꯕꯣꯔꯥ ꯑꯃ, ꯑꯅꯤ, ꯑꯍꯨꯝ, ꯃꯔꯤ, ꯃꯉꯥ, ꯇꯔꯨꯛ꯫ ꯕꯣꯔꯥ ꯇꯔꯨꯛ꯫ ꯃꯐꯨꯟ ꯑꯃꯅꯤ ꯍꯥꯞꯄ ꯌꯥꯗꯦ, ꯇꯥꯃꯣ꯫ ꯑꯗꯨ ꯌꯥꯗꯦ ꯍꯥꯞꯄꯗꯤ꯫ ꯑꯃꯇꯪ ꯍꯥꯞꯄꯤꯔꯒꯦ, ꯇꯥꯃꯣ꯫ ꯑꯗꯨꯗꯤ ꯑꯅꯤꯗꯤ ꯍꯥꯏꯕꯤꯔꯅꯨ꯫ ꯑꯅꯤ ꯉꯝꯃꯣ꯫ ꯂꯧ, ꯂꯧ꯫ ꯑꯩꯈꯣꯏ ꯁꯥꯏ ꯍꯥꯏꯔꯛꯄ ꯋꯥꯅꯤ꯫ ꯏꯟꯗꯤꯔꯥꯗꯤ ꯄꯣꯠ ꯕꯦꯒ ꯃꯔꯤ ꯊꯝꯃꯣ, ꯀꯣꯕꯤꯒꯤ꯫ ꯏꯟꯗꯤꯔꯥꯒꯤ ꯀꯣꯕꯤ ꯕꯦꯒ ꯃꯔꯤ? ꯏꯟꯗꯤꯔꯥꯒꯤ꯫ ꯂꯩꯇ꯭ꯔꯦꯕ꯫ ꯂꯩꯇ꯭ꯔꯦꯕ꯫ ꯇꯔꯨꯛꯇ ꯑꯩ ꯂꯧꯗꯣꯔꯕꯅꯦ꯫ ꯃꯔꯤ ꯍꯥꯏꯔꯦ꯫ ꯂꯩꯇ꯭ꯔꯦ꯫ ꯃꯥ ꯉꯁꯥꯏ ꯍꯥꯏꯗꯤ ꯃꯤꯅ ꯍꯥꯟꯅ ꯍꯥꯏꯔꯒ꯫ ꯀꯩꯅꯣ, ꯂꯩꯇ꯭ꯔꯦ, ꯂꯩꯇ꯭ꯔꯦ꯫ ꯑꯩ ꯈꯪꯉꯦ꯫ ꯏꯟꯗꯤꯔꯥꯒ ꯂꯩꯇ꯭ꯔꯦ ꯀꯣꯕꯤ, ꯃꯥ ꯉꯁꯥꯏ ꯍꯥꯏꯁꯨ ꯍꯥꯏꯗꯦ꯫ ꯂꯥꯛꯄ ꯗ꯭ꯔꯥꯏꯚꯔ꯫ ꯀꯩꯅꯣ? ꯄꯤꯈꯣ ꯍꯥꯏꯔꯣ? ꯑꯅꯤ ꯄꯤꯕꯤꯈꯣ꯫ ꯍꯥꯞꯄꯣꯗ ꯍꯥꯞꯇ ꯍꯥꯞꯄꯣꯗ ꯒ꯭ꯌꯥꯟ ꯇꯣꯡꯉ ꯇꯣꯡꯗꯕ ꯃꯌꯥꯝꯒꯤ꯫ ꯀꯥꯂꯦꯟ ꯂꯤꯂꯤ ꯑꯣꯏꯔꯦ꯫ ꯀꯔꯤ ꯍꯥꯏꯔꯦ ꯚꯩꯌꯥ? ꯅꯥꯟꯊꯣꯛꯏꯔꯕ ꯂꯣꯏꯅ? ꯅꯥꯟꯊꯣꯛꯄ ꯅꯠꯇꯦ, ꯑꯩꯈꯣꯏꯅ ꯁꯤꯗ ꯍꯥꯞꯄꯅꯦ꯫ ꯊꯧꯔꯤ ꯁꯨ ꯌꯥꯗꯦ, ꯍꯦꯛꯇ ꯈꯨꯜꯂ ꯇꯧꯔꯤꯅꯦ꯫ ꯕꯣꯔꯥ ꯀꯤꯗꯕꯤꯗ ꯃꯁꯤꯡ 60 60 ꯍꯥꯜꯂꯛꯄꯅꯦꯕ꯫ ꯃꯁꯤꯡ 60 ꯈꯣꯂꯥ ꯇꯧ ꯄꯣꯛꯄ꯫ ꯈꯣꯂꯥ ꯇꯧ ꯄꯣꯔꯛꯑꯦꯕ꯫ ꯂꯩꯇ꯭ꯔꯦ꯫ ꯂꯨꯄꯥ ꯀꯩꯅꯣ ꯁꯥꯏ, 200 200 ꯁꯥꯏ ꯕꯦꯛꯇ꯫ ꯑꯁꯤ ꯀꯅꯥꯒꯤꯅꯣ? ꯑꯣ, ꯀꯩꯅꯣꯒꯤꯔꯣ? ꯃꯥꯒꯤꯔꯣ? ꯕꯣꯂꯥꯒꯤ꯫ ꯃꯥꯏ 250 ꯕꯦꯛꯇ꯫ ꯑꯩꯈꯣꯏꯅ ꯈꯟꯅꯩꯅꯦ ꯉꯁꯥꯏ 200 ꯊꯥꯗꯣꯏꯅ꯫ ꯄꯇꯥ ꯀꯣꯕꯤ ꯑꯃ ꯂꯧꯔꯣ, ꯃꯥꯒꯤ ꯑꯃ ꯍꯥꯏꯔꯣ, ꯁꯤꯗ ꯂꯧꯔꯣ, ꯁꯅ ꯑꯃ꯫ ꯈꯔ ꯌꯥꯔꯔꯣꯏ꯫ ꯅꯠꯇꯦ, ꯃꯥꯒꯤ ꯑꯃ ꯄꯩꯁꯥ ꯄꯤꯔꯝꯕꯅꯦ ꯍꯥꯏꯕ ꯉꯁꯥꯏ ꯑꯃ꯫ ꯑꯗꯨꯗꯤ ꯅꯪ ꯑꯩ ꯀꯣꯟꯁꯨ ꯀꯣꯟꯅꯔꯣꯏ꯫ ꯁꯤꯡꯉꯒ ꯍꯥꯞꯆꯤꯜꯂꯁꯤ꯫ ꯁꯤ ꯑꯃ, ꯑꯅꯤ, ꯑꯍꯨꯝ, ꯃꯔꯤ, ꯃꯉꯥ, 46꯫ ꯕ꯭ꯔꯣꯀꯣꯂꯤꯁꯦ ꯁꯤꯗ ꯍꯥꯞꯄꯅꯦ, ꯁꯅꯥꯅꯨꯡꯒꯤꯁꯤꯒ꯫ ꯀꯩꯅꯣ, ꯔꯣꯁꯟ, ꯅꯪ ꯊꯥꯡꯒꯠꯇꯣꯏ ꯊꯥꯡꯒꯠꯈ꯭ꯔꯁꯤ, ꯅꯠꯇ꯭ꯔꯗꯤ ꯑꯃ ꯁꯤꯗꯁꯨ ꯃꯅꯨꯡꯗ ꯏꯟꯗꯤꯔꯥꯁꯨ ꯇꯧꯗꯣꯏ ꯄꯤꯗꯦ, ꯐꯖꯔꯣꯏꯕ꯫ ꯑꯣꯜꯂꯝꯅꯤ, ꯂꯣꯏꯅꯃꯛ ꯁꯤꯃ ꯈꯛꯇꯪ ꯑꯣꯜꯂꯝꯃꯣꯏ꯫ ꯁꯤ ꯂꯣꯏꯅ ꯂꯩꯔꯕꯅꯤ, ꯀꯦꯖꯤ ꯃꯁꯤꯡ꯫ ꯀꯦꯖꯤ 44꯫ ꯁꯦꯝꯃꯨ꯫ ꯃꯌꯥꯝ ꯀꯣꯕꯤ ꯌꯣꯟꯕ ꯂꯣꯏꯔꯅꯤ, ꯑꯗꯨꯅ ꯍꯧꯖꯤꯛ ꯂꯩꯇ꯭ꯔꯦ, ꯃꯤ ꯂꯧꯕ꯫ ꯅꯪ ꯉꯁꯥꯏ ꯍꯥꯏꯌꯨ ꯍꯥꯏꯔꯛꯇꯦ꯫ ꯑꯂꯨ, ꯕ꯭ꯔꯣꯀꯣꯂꯤ ꯃꯤꯒꯤꯅꯤ ꯂꯩꯇ꯭ꯔꯦ꯫ ꯑꯁꯤ ꯃꯤꯒꯤ ꯑꯔꯧꯕꯅꯤ, ꯃꯤꯒꯤ ꯂꯧꯔ ꯊꯝꯃꯝꯕꯅꯦꯕ꯫ ꯀꯣꯕꯤ ꯂꯩꯇꯦ ꯍꯥꯏꯕ ꯃꯤꯒꯤ꯫ ꯑꯁꯤ 200 200 ꯁꯥꯕ꯫ ꯂꯥꯛꯄ ꯁꯤ ꯀꯣꯕꯤꯗ ꯊꯥꯡꯒꯠꯄꯅꯦ꯫ ꯂꯥꯛꯄ ꯑꯩ ꯏꯁꯥꯁꯦ ꯂꯦꯞ ꯂꯦꯞ ꯂꯦꯞꯊꯗꯣꯏ ꯂꯥꯛꯄ꯫ ꯂꯨꯄꯥ 80 ꯈꯛꯇꯪ ꯑꯣꯟꯒꯦ ꯏꯃꯥ꯫ 80ꯗ ꯑꯣꯟꯒꯦꯕ꯫ ꯍꯥ? 70ꯗꯤ ꯌꯥꯗꯦ, 75ꯃꯨꯛ ꯁꯥꯕꯤꯔꯣ꯫ ꯑꯩ ꯂꯨꯄꯥ 70 ꯂꯧꯏ ꯁꯦꯡꯅ ꯌꯨꯝꯗꯒꯤ ꯏꯃꯥ, ꯂꯨꯄꯥ 5 5 ꯑꯣꯐꯔ ꯇꯧꯒꯦ꯫ ꯍꯥ, ꯑꯣꯜꯁꯦ ꯍꯥꯏꯔꯣ? ꯂꯥꯛꯄ ꯁꯤ ꯀꯩꯅꯣꯒ ꯇꯧꯕꯅꯤꯀꯣ꯫ ꯑꯣ꯫ ꯆꯦꯔꯪꯁꯦ ꯑꯆꯧꯕ ꯑꯝꯇꯪ ꯏꯃꯥ ꯁ꯭ꯋꯥꯏꯗꯒꯤ ꯄꯨꯔꯛꯀꯦ꯫ ꯔꯣꯁꯟ, ꯇꯧꯒꯦ, ꯇꯧꯒꯦ, ꯉꯥꯏꯈꯣ꯫ ꯑꯁꯤ ꯃꯌꯥꯡ ꯑꯃ ꯀꯧꯔꯒ꯫ ꯑꯣ, ꯇꯥ ꯇꯣꯝꯕ! ꯂꯥꯛꯄ ꯃꯌꯥꯡ ꯃꯨꯇꯤꯌꯥ ꯑꯃ꯫ ꯃꯌꯥꯝ ꯄꯨꯝꯅꯃꯛ ꯉꯁꯤꯁꯦ ꯑꯩꯈꯣꯏ ꯏꯃꯥ ꯏꯕꯦꯟ, ꯏꯆꯦ ꯏꯆꯟꯁꯤꯡꯁꯤꯗ ꯑꯩꯈꯣꯏ ꯄꯣꯠ ꯆꯩ ꯌꯣꯟꯕ ꯀꯔꯝ ꯀꯔꯝ ꯇꯧꯏ ꯀꯥꯏꯅ ꯍꯥꯏꯕꯗꯣ ꯁꯨꯝ ꯑꯩ ꯍꯪꯖꯔꯛꯀꯦ, ꯏꯆꯤꯟ ꯏꯅꯥꯎ ꯃꯌꯥꯝ ꯄꯨꯝꯅꯃꯛ꯫ ꯑꯗꯨ ꯃꯌꯥꯝꯒꯤ ꯄꯥꯎꯈꯨꯝꯗꯣ ꯇꯥꯃꯤꯟꯅꯁꯤ꯫ ꯍꯧꯖꯤꯛ ꯑꯩꯈꯣꯏ ꯏꯇꯩꯃ ꯁꯣꯖꯤꯅꯤ ꯂꯩꯔꯦ, ꯏꯃꯥ ꯊꯕꯥꯇꯣꯟꯗꯩ ꯍꯧꯔꯒ ꯁ꯭ꯇꯥꯔꯠꯁꯦ꯫ ꯏꯃꯥ, ꯉꯁꯤ ꯄꯣꯠ ꯌꯣꯟ ꯆꯥꯔꯣꯟꯁꯤꯕꯨ ꯅꯨꯡꯉꯥꯏꯕ꯭ꯔꯥ? ꯀꯩ ꯀꯩ ꯄꯨꯔꯛꯀꯦ, ꯏꯃꯥ? ꯀꯩ? ꯒꯣꯕꯤꯟ, ꯅꯪ ꯈꯗꯛ ꯁꯥꯟꯅꯒꯅꯨꯅꯦ꯫ ꯈꯗꯛ ꯁꯥꯟꯅꯕ ꯅꯠꯇꯦ, ꯀꯩ ꯀꯩ ꯄꯨꯔꯛꯀꯦ, ꯏꯃꯥ? ꯍꯥ? ꯏꯃꯥ ꯀꯩꯀꯩ ꯌꯣꯜꯂꯤ ꯉꯁꯤ? ꯃꯅꯥꯗ ꯉꯥꯎꯖꯕꯤ ꯑꯩꯗꯤ꯫ ꯃꯅꯥ ꯀꯌꯥ ꯂꯧꯔꯒꯦ? ꯃꯅꯥ 250 ꯂꯧꯔꯦ꯫ 250, ꯑꯣ꯫ ꯃꯅꯥ ꯅꯠꯇ꯭ꯔꯗꯤꯅꯦ, ꯌꯣꯟꯕ ꯍꯩꯇꯦꯕ ꯏꯃꯥꯗꯤ꯫ ꯑꯣ, ꯐꯔꯦ, ꯐꯔꯦ꯫ ꯃꯅꯥꯗ ꯑꯗꯨꯝ ꯌꯣꯟꯕ꯫ ꯑꯣ, ꯐꯔꯦ, ꯐꯔꯦ꯫ ꯌꯦꯡꯒꯦ꯫ ꯍꯣꯔꯦꯟ ꯎꯔꯅꯤ ꯏꯃꯥ꯫ ꯅꯪ ꯀꯩꯀꯩ ꯄꯣꯔꯛꯏꯅꯣ ꯅꯪ? ꯀꯩꯀꯩ ꯄꯣꯔꯛꯀꯦ ꯅꯪ? ꯃꯔꯣꯏ ꯄꯣꯔꯛꯏ, ꯁꯥ ꯃꯔꯣꯏ ꯄꯣꯔꯛꯏ, ꯍꯋꯥꯏ ꯃꯨꯕꯤ ꯄꯣꯔꯛꯏ, ꯁꯤꯠꯇꯔꯦ꯫ ꯁꯤꯠꯇꯔꯦ꯫ ꯀꯩꯅꯣ ꯍꯋꯥꯏ ꯃꯨꯕꯤ ꯑꯃꯇ ꯎꯗꯦ, ꯁꯥ ꯃꯔꯣꯏ ꯂꯩ ꯃꯥꯜꯂꯦ꯫ ꯁꯤꯠꯇꯗꯅ ꯂꯣꯏ ꯍꯩꯗꯣꯛꯈ꯭ꯔꯦ, ꯐꯠꯇꯕ ꯍꯩꯗꯣꯛꯐꯝꯗ꯫ ꯀꯩꯀꯩ ꯄꯣꯔꯛꯏꯅꯣ ꯏꯃꯥ? ꯅꯄꯥꯛ ꯄꯣꯔꯛꯑꯦ꯫ ꯍꯥ? ꯅꯄꯥꯛ ꯄꯣꯔꯛꯑꯦ꯫ ꯅꯄꯥꯗꯤ ꯁꯤ ꯉꯥꯛꯇꯔꯣ? ꯀꯔꯤ ꯃꯔꯣꯏ ꯏꯄꯥ ꯀꯧꯕ꯭ꯔꯣ? ꯇꯥ ꯆꯥꯟꯗꯣꯕ ꯁꯤ ꯍꯋꯥꯏ ꯕꯤꯟꯁ ꯌꯣꯜꯂꯦ꯫ ꯇꯥ ꯆꯥꯟꯗꯣꯕ ꯄꯣꯠ ꯂꯣꯏꯁꯜꯂꯦ꯫ ꯂꯣꯏꯁꯜꯂꯦ꯫ ꯑꯁ꯫ ꯏꯇꯩꯃ ꯀꯩꯀꯩ ꯄꯣꯔꯛꯀꯦ? ꯏꯇꯩꯃ ꯃꯌꯥꯝ ꯌꯣꯜꯂꯦ꯫ ꯏꯇꯩꯃ ꯊꯕꯤ ꯌꯣꯜꯂꯦ, ꯁꯤꯗ ꯈꯥꯃꯦꯟ ꯑꯁꯤꯟꯕꯤ ꯌꯣꯜꯂꯦ, ꯀꯩꯅꯣ ꯌꯣꯜꯂꯦ, ꯑꯩꯈꯣꯏꯒꯤ ꯀꯔꯤ, ꯗꯁꯀꯨꯁ ꯌꯣꯜꯂꯦ꯫ ꯏꯇꯩꯃ, ꯊꯕꯤ ꯀꯦꯖꯤꯗꯤ ꯀꯌꯥ ꯄꯤꯔꯤꯒꯦ? 30꯫ ꯑꯁ, ꯑꯗꯨꯗꯤ ꯑꯩꯈꯣꯏ ꯁꯣꯏꯔꯦ, ꯑꯩꯈꯣꯏ ꯂꯨꯄꯥ 40 ꯂꯧꯔꯤꯁꯤꯗꯤ꯫ ꯏꯇꯩꯃ, ꯁꯤꯅ ꯀꯌꯥ ꯀꯌꯥ ꯄꯤꯒꯦ, ꯏꯇꯩꯃ? ꯂꯣꯛꯂꯩꯁꯤ ꯀꯌꯥ ꯀꯌꯥ ꯄꯤꯔꯤ, ꯏꯇꯩꯃ? ꯂꯣꯛꯂꯩꯁꯦ ꯀꯦꯖꯤꯗ 40 40 ꯌꯣꯜꯂꯦ꯫ 40 40꯫ ꯑꯣ, ꯑꯩꯈꯣꯏ ꯏꯇꯩꯃ ꯁꯣꯝꯗ ꯏꯇꯩꯃ ꯏꯕꯦꯇꯣꯝꯕꯤ, ꯏꯇꯩꯃ ꯊꯕꯤꯁꯦ ꯀꯌꯥ ꯄꯤꯒꯦ? ꯑꯩꯈꯣꯏ ꯀꯥꯂꯦꯟ ꯊꯕꯤꯁꯦ ꯂꯨꯄꯥ 30 ꯌꯣꯜꯂꯦ꯫ 30, ꯑꯁ, ꯄꯣꯒꯥꯝ ꯁꯣꯏꯔꯦ ꯑꯗꯨꯗꯤ, ꯁꯤꯗꯤ ꯂꯨꯄꯥ 40 40 ꯂꯧ꯫ ꯑꯩꯈꯣꯏꯗꯤ 30 ꯌꯣꯜꯂꯦ꯫ ꯑꯣ, ꯁꯣꯝꯗ ꯏꯆꯟꯅꯨꯄꯤ ꯑꯃ ꯀꯟꯅ ꯍꯋꯥꯏ ꯀꯩꯅꯣ ꯑꯣꯜꯂꯤ꯫ ꯁꯤꯗꯅ ꯑꯩꯈꯣꯏꯒꯤ ꯕꯣꯒꯥꯏ ꯅꯨꯄꯤ꯫ ꯕꯣꯈꯣꯔꯤ ꯃꯤꯒꯤ ꯑꯔꯣꯕꯅꯤ ꯅꯥꯎꯕꯤ꯫ ꯁꯤꯅ ꯑꯩꯈꯣꯏ ꯑꯕꯣꯛ ꯁꯨꯃꯇꯤ꯫ ꯑꯕꯣꯛ ꯁꯨꯃꯇꯤ꯫ ꯑꯕꯣꯛ, ꯁꯤ ꯈꯥꯃꯦꯟ ꯑꯁꯤꯟꯕꯤ ꯀꯌꯥ ꯀꯌꯥ ꯌꯣꯜꯂꯦ, ꯑꯕꯣꯛ? ꯈꯥꯃꯦꯟ ꯑꯁꯤꯟꯕ ꯂꯨꯄꯥ 25꯫ 25꯫ ꯑꯧ꯫ ꯔꯥꯖꯃꯥꯗꯤ ꯀꯌꯥ ꯀꯌꯥ ꯌꯣꯟꯕꯤꯔꯤꯒꯦ? ꯔꯥꯖꯃꯥ 65꯫ 65ꯗ? ꯑꯧ꯫ ꯕꯦꯁ, ꯂꯨꯄꯥ 70 ꯂꯧ, 65 ꯌꯣꯜꯂꯕ? ꯑꯣ, ꯑꯧ꯫ ꯍꯟꯗꯛꯇꯤ ꯅꯨꯡꯉꯥꯏꯅꯤ, ꯍꯟꯗꯛ ꯄꯣꯌꯣꯟ꯫ ꯑꯧ, ꯄꯣꯌꯣꯟ ꯑꯃ ꯇꯧꯔꯕꯅꯦ ꯍꯟꯗꯛꯇꯤ꯫ ꯁꯂꯥꯛ ꯁꯥꯔꯕꯅꯤ꯫ ꯁꯂꯥꯛ ꯁꯥꯔꯦ꯫ ꯌꯥꯔꯦꯅꯦ꯫ ꯐꯤꯂꯝ ꯇꯠꯂꯦ꯫ ꯐꯤꯂꯝ ꯇꯠꯂꯦ, ꯌꯥꯗ꯭ꯔꯦ ꯏꯕꯨꯡꯉꯣ꯫ ꯀꯩꯅꯣꯝ ꯇꯧꯔꯦꯍꯦ, ꯃꯥꯏꯀꯩ ꯑꯃ ꯈꯪꯗ꯭ꯔꯦ ꯍꯟꯗꯛ ꯄꯣꯌꯣꯟꯁꯦ꯫ ꯁꯂꯥꯛ ꯁꯥꯔꯦꯍꯦ, ꯍꯤꯒꯣꯛ ꯊꯣꯛꯑꯦ, ꯍꯪꯒꯄꯥꯜ ꯎꯔꯦ꯫ ꯂꯧꯕꯨꯛꯇꯅ ꯇꯥꯡ ꯇꯥꯡ ꯂꯧ꯫ ꯁꯤꯅ ꯑꯩꯈꯣꯏ ꯏꯃꯥ ꯃꯦꯝꯆꯧꯕꯤ ꯁꯤꯗ ꯑꯩꯈꯣꯏ ꯀꯩꯅꯣ ꯇꯧꯔꯦ꯫ ꯁꯥ ꯃꯔꯣꯏ ꯂꯩꯔꯦ, ꯑꯩꯁꯨ ꯁꯥ ꯃꯔꯣꯏ ꯄꯩꯗ ꯂꯩꯔꯦ꯫ ꯉꯁꯤꯗꯤ ꯁꯥ ꯃꯔꯣꯏ ꯏꯔꯥꯡꯅꯔꯦ, ꯁꯥ ꯃꯔꯣꯏꯗ꯫ ꯏꯅꯥꯎ ꯃꯌꯥꯝ ꯄꯨꯝꯅꯃꯛ, ꯍꯧꯖꯤꯛ ꯄꯣꯠ ꯆꯩꯁꯦ ꯁꯤꯒꯤ ꯈꯤꯇꯪ ꯉꯥꯏꯖꯔꯦ꯫ ꯍꯋꯥꯏꯃꯨꯕꯤ ꯂꯩꯔꯤ, ꯁꯥ ꯃꯔꯣꯏ ꯂꯩꯔꯦ, ꯑꯂꯨ ꯂꯩꯔꯦ꯫ ꯑꯗꯨꯃꯥꯏꯅ ꯇꯧꯗꯅ ꯑꯩꯈꯣꯏ ꯍꯧꯖꯤꯛ ꯑꯌꯥꯝꯕ ꯁꯔꯨꯛꯇ ꯉꯥꯏꯁꯜꯂꯦ꯫ ꯑꯗꯩ ꯅꯣꯡꯉꯥꯜꯂꯦ꯫ ꯁꯣꯝꯗ ꯍꯧꯖꯤꯛ ꯃꯥꯅꯤ ꯁꯣꯝꯗ ꯂꯩꯔꯦ, ꯏꯆꯤꯟ ꯏꯅꯥꯎ ꯃꯌꯥꯝ ꯄꯨꯝꯅꯃꯛ꯫ ꯑꯗꯣ ꯏꯆꯤꯟ ꯏꯅꯥꯎ ꯃꯌꯥꯝ ꯄꯨꯝꯅꯃꯛ, ꯉꯁꯤꯒꯤ ꯑꯣꯏꯅꯗꯤ ꯏꯆꯤꯟ ꯏꯅꯥꯎ ꯃꯌꯥꯝ ꯄꯨꯝꯅꯃꯛ ꯃꯇꯥꯡ ꯁ꯭ꯋꯥꯏ ꯂꯣꯏꯁꯤꯟꯖꯔꯒꯦ꯫ ꯏꯆꯤꯟ ꯏꯅꯥꯎ ꯃꯌꯥꯝ ꯄꯨꯝꯅꯃꯛ ꯌꯥꯏꯐꯔꯦ, ꯂꯣꯏꯔꯦ, ꯇꯦꯟ ꯀꯣꯕꯤ ꯁꯪꯕ꯫